ꯍꯩ ꯍꯌꯥ ꯍꯤ ꯍꯌꯥ ꯍꯤ꯫ ꯊꯣꯏꯕꯤ ꯃꯥꯅ ꯆꯩꯁꯤꯜꯂꯛꯇꯕ, ꯊꯕꯥ ꯃꯥꯅ ꯂꯥꯜꯂꯛꯇꯕ ꯉꯁꯤ ꯀꯣꯅꯨꯡꯖꯥꯗ꯫ ꯅꯗꯥꯔꯦꯝ ꯇꯥꯏꯕꯪ ꯑꯣꯏꯕ ꯃꯉꯥꯡꯒꯤ ꯁꯂꯥꯏꯗ ꯄꯣꯛꯆꯕ ꯄꯟꯊꯧꯅ ꯄꯂꯦꯝꯅ ꯄꯥꯔꯤ ꯃꯣꯝꯅ ꯁꯨꯅ ꯆꯥ ꯄꯨꯝꯅꯃꯛꯅ ꯈꯣꯌꯨꯝꯒꯤ ꯅꯊꯧꯃꯛꯇꯕꯨ ꯈꯟꯖꯔꯛꯂꯤꯅꯤ꯫ ꯍꯥ ꯈꯣꯌꯨꯝ꯫ ꯃꯌꯥꯝ, ꯉꯁꯤ ꯐ꯭ꯔꯥꯏꯗꯦꯅꯦ, ꯑꯗꯨꯒ ꯐ꯭ꯔꯥꯏꯗꯦꯒꯤ ꯒꯤꯐ ꯑꯋꯦ, ꯑꯩꯅ ꯋꯤꯛꯂꯤ ꯒꯤꯐ ꯑꯋꯦ ꯇꯧꯕꯗꯣ ꯉꯁꯤ ꯃꯉꯥꯔꯛ ꯁꯨꯕ ꯒꯤꯐ ꯑꯋꯦꯒꯤ ꯔꯤꯖꯜ ꯁꯤꯒꯤ ꯚꯤꯗꯤꯑꯣꯁꯤꯒꯤ ꯃꯈꯥꯗ ꯍꯥꯞꯆꯔꯒꯦ꯫ ꯑꯗꯣ ꯍꯧꯖꯤꯛꯀꯤ ꯃꯃꯥꯡꯗ ꯌꯥꯎꯕ ꯚꯤꯗꯤꯑꯣꯗꯨꯅ ꯄꯦꯅꯥ ꯈꯣꯡꯕꯒꯤ ꯚꯤꯗꯤꯑꯣꯅꯦ꯫ ꯍꯧꯖꯤꯛ ꯃꯅꯤꯄꯨꯔꯗ ꯄꯦꯅꯥ ꯈꯣꯡꯕꯁꯦ ꯃꯁꯤꯡ ꯌꯥꯝꯅ ꯍꯟꯊꯔꯦꯅ ꯍꯥꯏ꯫ ꯄꯦꯅꯥ ꯈꯣꯡꯕ 145 ꯄꯦꯅꯥ ꯈꯣꯡꯕ ꯃꯤꯑꯣꯏ ꯈꯇꯪ ꯉꯥꯛ ꯉꯥꯏꯔꯦꯅ ꯍꯥꯏ, ꯃꯣꯏꯒꯤ ꯔꯤꯁꯔꯆ ꯇꯧꯕ ꯀꯥꯡꯕꯨ ꯈꯔꯅ ꯍꯥꯏꯕꯅꯤ꯫ ꯋꯤꯀꯤꯄꯤꯗꯤꯌꯥꯗꯒꯤ ꯑꯩꯅ ꯁꯤ ꯐꯪꯖꯕꯅꯤ꯫ ꯑꯩꯈꯣꯏ ꯃꯅꯤꯄꯨꯔꯒꯤ ꯑꯣꯏꯖꯕ ꯃ꯭ꯌꯨꯖꯤꯀꯦꯜ ꯏꯟꯁꯇ꯭ꯔꯨꯃꯦꯟ ꯑꯃ ꯁꯨꯃꯥꯏꯅ ꯃꯥꯡꯊꯔꯛꯄꯁꯦ, ꯃꯥꯡꯊꯔꯛꯄ ꯍꯥꯏꯗꯤ ꯃꯨꯠꯊꯔꯛꯄ, ꯈꯣꯡꯕꯤꯅꯤꯡꯉꯥꯏ ꯃꯤ ꯂꯩꯁꯜꯂꯛꯇꯕꯁꯤꯗ ꯑꯩꯅ ꯁꯤ ꯃꯌꯥꯝꯗ ꯁꯨꯝ ꯏꯟꯐꯣꯔꯃꯦꯁꯟꯁꯦ ꯁꯤꯌꯔ ꯇꯧꯅꯤꯡꯗꯅ ꯍꯥꯞꯆꯕꯅꯦ꯫ ꯑꯩꯈꯣꯏ ꯃꯈꯣꯟꯁꯨ ꯇꯥꯕ ꯌꯥꯝ ꯅꯨꯡꯉꯥꯏꯕ ꯄꯣꯠꯅꯦ, ꯑꯗꯨꯒ ꯂꯥꯏ ꯍꯔꯥꯎꯕꯗꯁꯨ ꯑꯗꯨꯝ ꯆꯪꯕ, ꯑꯩꯈꯣꯏ ꯂꯥꯏ ꯈꯨꯔꯨꯝꯕ ꯀꯩꯀꯥꯗꯁꯨ ꯑꯗꯨꯝ ꯆꯪꯕ ꯑꯣꯏꯕ, ꯑꯗꯨꯒ ꯁꯤꯁꯦ ꯈꯣꯡꯕꯤꯅꯕ ꯃꯤ ꯃꯁꯤꯡ ꯍꯟꯊꯔꯛꯑꯦ ꯍꯥꯏꯕꯁꯤꯗ ꯑꯩꯅ ꯃꯌꯥꯝꯗ ꯏꯟꯐꯣꯔꯃꯦꯁꯟꯁꯦ ꯈꯤꯇꯪ ꯁꯤꯌꯔ ꯇꯧꯕ ꯉꯝꯃꯒꯗꯤ, ꯍꯦꯟꯅ ꯈꯣꯡꯅꯤꯡꯕ ꯃꯤ ꯌꯥꯎꯔꯛꯑꯒꯁꯨ, ꯈꯪꯅꯤꯡꯕ ꯃꯤ, ꯈꯣꯡꯅꯤꯡꯕ ꯃꯤ ꯌꯥꯎꯔꯛꯑꯒꯗꯤ ꯁꯨꯃꯥꯏꯅ ꯀꯥꯟꯅꯒꯗ꯭ꯔꯥꯅ ꯑꯩꯅ ꯁꯤ ꯚꯤꯗꯤꯑꯣꯁꯦ ꯁꯤꯌꯔ ꯇꯧꯖꯕꯅꯦ꯫ ꯑꯗꯨꯒ ꯄꯦꯅꯥꯁꯦ ꯑꯩꯈꯣꯏꯒꯤ ꯇꯥꯡꯈꯨꯜꯒꯤ ꯂꯦꯡꯒ꯭ꯋꯦꯖꯇ ꯇꯤꯡꯇꯦꯂꯤꯌꯥ ꯀꯧꯋꯦꯅ ꯁꯨꯃꯥꯏꯅ ꯍꯥꯏ꯫ ꯑꯗꯣ ꯃꯌꯥꯝ ꯇꯥꯡꯈꯨꯜ ꯏꯆꯤꯜ ꯏꯅꯥꯎ ꯌꯥꯎꯕꯤꯔꯒꯗꯤ ꯇꯤꯡꯇꯦꯂꯤꯌꯥ ꯍꯥꯏꯅ ꯄ꯭ꯔꯅꯥꯎꯟꯁ ꯇꯧꯔꯤꯁꯦ ꯆꯨꯝꯕ꯭ꯔꯥ ꯂꯥꯟꯕ꯭ꯔꯥ ꯃꯌꯥꯝ ꯀꯃꯦꯟ ꯄꯤꯕꯤꯔꯛꯑꯣ, ꯃꯌꯥꯝ ꯄꯨꯟꯅ ꯈꯪꯖꯟꯃꯤꯟꯅꯁꯤ꯫ ꯑꯗꯨꯒ ꯏꯝꯐꯥꯜ ꯃꯅꯨꯡꯗ ꯍꯧꯖꯤꯛ ꯇ꯭ꯔꯥꯐꯤꯛꯀꯤ ꯁꯤꯁꯇꯦꯝꯗ ꯈꯤꯇꯪ ꯑꯍꯣꯡꯕ ꯈꯔ ꯂꯥꯛꯄ, ꯆꯦꯟꯖꯦꯁ ꯈꯔ ꯂꯥꯛꯄ ꯎꯏ꯫ ꯌꯥꯝ ꯍꯔꯥꯎꯕ, ꯌꯥꯝ ꯄꯣꯖꯤꯇꯤꯚ ꯑꯣꯏꯕ ꯆꯦꯟꯖꯦꯁꯅꯦꯅ ꯑꯩꯅ ꯈꯟꯖꯩ꯫ ꯃꯌꯥꯝ ꯑꯗꯨꯁꯨ ꯌꯦꯡꯃꯤꯟꯅꯁꯦ ꯑꯗꯨꯗꯤ꯫ ꯑꯩꯈꯣꯏ ꯇ꯭ꯔꯥꯐꯤꯛ ꯄꯨꯂꯤꯁꯁꯦ ꯔꯦꯟꯀꯣꯠ ꯂꯤꯠꯂꯒ ꯗ꯭ꯌꯨꯇꯤ ꯇꯧꯔꯤꯁꯦ ꯌꯦꯡꯉꯨ꯫ ꯑꯗꯣ ꯁꯤꯒꯤ ꯌꯥꯝ ꯅꯥꯟꯕ ꯑꯥꯗ ꯔꯦꯂꯤꯡ ꯈꯥꯏꯁꯦ ꯌꯦꯡꯉꯨ꯫ ꯖꯦꯕ꯭ꯔꯥ ꯀ꯭ꯔꯣꯁꯤꯡ ꯃꯄꯥꯗꯗꯪ ꯈꯣꯍꯜꯂꯤꯁꯦ, ꯃꯌꯥꯝꯁꯦ ꯖꯦꯕ꯭ꯔꯥ ꯀ꯭ꯔꯣꯁꯤꯡꯗꯩ ꯂꯥꯟꯕ ꯇꯝꯕꯤꯅꯕ꯫ ꯑꯗꯨꯒ ꯌꯥꯝ ꯅꯨꯡꯉꯥꯏꯕ ꯑꯃꯅ, ꯑꯩꯈꯣꯏ ꯃꯅꯤꯄꯨꯔꯗꯁꯨ ꯁꯨꯃꯥꯏꯅ ꯇ꯭ꯔꯥꯐꯤꯛ ꯂꯥꯏꯠ ꯐꯣꯂꯣ ꯇꯧꯕ ꯍꯧꯔꯦ꯫ ꯇ꯭ꯔꯥꯐꯤꯛ ꯄꯨꯂꯤꯁ ꯃꯌꯥꯝꯅ ꯌꯥꯝ ꯀꯟꯅ ꯍꯣꯠꯅꯔꯒ ꯁꯨꯃꯥꯏꯅ ꯇꯧꯔꯤ꯫ ꯔꯦꯗꯁꯦ ꯒ꯭ꯔꯤꯟ ꯍꯦꯛ ꯉꯥꯟꯕꯒ ꯊꯧ ꯌꯥꯗꯣꯏꯅꯦ꯫ ꯊꯧꯔꯨꯈꯤꯒꯦ ꯑꯃꯨꯛ꯫ ꯑꯃꯨꯛ ꯔꯦꯗ ꯉꯥꯜꯂꯦ, ꯑꯗꯨꯅ ꯈꯥꯝꯃꯦ꯫ ꯁꯨꯃꯥꯏꯅ ꯇ꯭ꯔꯥꯐꯤꯛ ꯔꯨꯜꯁ ꯂꯩꯕꯁꯦ ꯌꯥꯝ ꯐꯩ꯫ ꯑꯩꯈꯣꯏ ꯃꯌꯥꯝꯅ ꯐꯣꯂꯣ ꯇꯧꯕꯤꯔꯗꯤ ꯑꯃꯨꯛ ꯍꯦꯟꯅ ꯅꯨꯡꯉꯥꯏꯅꯤ꯫ ꯁꯤ ꯅꯪꯅꯕ ꯊꯧꯖꯤꯟꯕ ꯀꯥꯡꯕꯨꯁꯨ ꯑꯗꯨꯝ ꯌꯥꯎꯗꯕꯗꯤ ꯅꯠꯇꯦ, ꯑꯗꯣ ꯃꯌꯥꯝ ꯊꯧꯖꯤꯟꯕꯤꯒꯅꯨ꯫ ꯃꯌꯥꯝ, ꯁꯤ ꯚꯤꯗꯤꯑꯣꯁꯤꯗꯤ, ꯁꯤ ꯕ꯭ꯂꯣꯒꯁꯤꯗꯤ ꯑꯩ ꯐ꯭ꯔꯥꯏꯗꯦꯒꯤ ꯂꯣꯇ꯭ꯔꯤꯗꯣ ꯇꯧꯅꯕꯒꯤꯅꯦ꯫ ꯑꯗꯣ ꯁꯤꯗꯩꯁꯤꯗ ꯌꯦꯡꯉꯣ, ꯁꯤ ꯖꯦꯔꯣ ꯍꯦꯛ ꯇꯥꯕꯒ ꯈꯨꯠ ꯈꯦꯠꯈꯠꯂꯛꯑꯅꯤ꯫ ꯁꯨꯃꯥꯏꯅ ꯃꯌꯥꯝ ꯁꯤꯗꯩꯁꯤꯗ ꯈꯥꯝꯕꯤꯒꯗꯧꯅꯦ꯫ ꯑꯗꯨꯒ ꯖꯦꯕ꯭ꯔꯥ ꯀ꯭ꯔꯣꯁꯤꯡꯒꯤ ꯃꯃꯥꯡꯗ ꯂꯩꯔꯤꯕ ꯂꯥꯏꯟꯁꯤꯗ ꯈꯥꯝꯕꯤꯒꯗꯧꯅꯦ꯫ ꯑꯩꯅ ꯌꯥꯝ ꯈꯪ ꯍꯩꯔꯒ ꯍꯥꯏꯖꯕꯗꯤ ꯅꯠꯆꯗꯦ ꯃꯌꯥꯝ꯫ ꯑꯗꯣ ꯁꯨꯃꯥꯏꯅ ꯑꯩꯈꯣꯏ ꯃꯅꯤꯄꯨꯔꯗꯁꯨ ꯃꯄꯥꯟ ꯂꯝꯗ ꯇꯧꯅꯔꯤꯕ ꯑꯗꯨꯃꯥꯏꯅ ꯁꯨꯃꯥꯏꯅ ꯇ꯭ꯔꯥꯐꯤꯛ ꯔꯨꯜꯁ ꯐꯣꯂꯣ ꯇꯧꯅꯕ ꯀꯟꯅ ꯍꯣꯠꯅꯔꯛꯄꯁꯦ ꯌꯥꯝ ꯍꯔꯥꯎꯋꯦ꯫ ꯑꯩꯈꯣꯏ ꯃꯅꯤꯄꯨꯔꯒꯤ ꯃꯄꯥꯟꯗ ꯌꯥꯝ ꯀꯨꯏꯅ ꯂꯩꯈ꯭ꯔꯕ ꯏꯆꯤꯜ ꯏꯅꯥꯎꯁꯤꯡ, ꯀꯪꯂꯥ ꯃꯃꯥꯡꯒꯤ ꯍꯧꯖꯤꯛ ꯊꯥꯏꯅ ꯌꯥꯝ ꯄꯥꯛꯅ ꯂꯩꯔꯝꯕꯗꯣ ꯍꯧꯖꯤꯛ ꯑꯣꯏꯗ꯭ꯔꯦ, ꯄꯤꯛꯁꯜꯂꯦ, ꯂꯝꯕꯤ ꯄꯥꯛꯊꯣꯛꯑꯦ꯫ ꯁꯤ ꯈꯌꯥꯊꯣꯡ ꯑꯩꯈꯣꯏꯒꯤ ꯄꯦꯇ꯭ꯔꯣꯜ ꯄꯝ ꯂꯩꯕ ꯃꯄꯥꯗꯣ, ꯁꯤꯗꯁꯨ ꯁꯤꯒꯅꯦꯜ, ꯑꯩꯈꯣꯏ ꯇ꯭ꯔꯥꯐꯤꯛ ꯁꯤꯒꯅꯦꯜꯁꯦ ꯁꯤꯖꯤꯟꯅꯔꯦ꯫ ꯑꯗꯣ ꯍꯧꯖꯤꯛ ꯌꯨꯝ ꯍꯜꯂꯁꯤ꯫ ꯅꯣꯡ ꯆꯨꯔꯨꯔꯒ ꯁꯨꯃꯥꯏꯅ ꯅꯨꯡꯁꯥ ꯃꯇꯦꯛ ꯑꯃ ꯊꯣꯛꯂꯛꯄꯁꯦ ꯈꯨꯐꯖꯁꯦ ꯌꯦꯡꯉꯣꯕ, ꯚ꯭ꯌꯨꯁꯦ꯫ ꯃꯌꯥꯝ ꯍꯧꯖꯤꯛ ꯌꯨꯝ ꯍꯜꯂꯁꯤ, ꯑꯗꯨꯒ ꯂꯣꯇ꯭ꯔꯤ ꯁꯤꯒꯤ ꯚꯤꯗꯤꯑꯣꯁꯤꯒꯤ ꯃꯇꯨꯡꯗ ꯑꯩ ꯍꯥꯞꯆꯔꯛꯑꯒꯦ꯫ ꯑꯗꯣ ꯃꯌꯥꯝ, ꯑꯩꯈꯣꯏ ꯃꯅꯤꯄꯨꯔꯁꯦ ꯑꯇꯩ ꯃꯄꯥꯟ ꯂꯝꯒꯤ ꯇꯥꯏꯞꯇ ꯌꯥꯝ ꯐꯖꯔꯦ ꯍꯧꯖꯤꯛ꯫ ꯁꯤꯗ ꯀꯩꯅꯣꯁꯨ, ꯑꯩꯈꯣꯏ ꯕ꯭ꯔꯥꯟꯁꯨ ꯑꯅꯥꯟ ꯑꯅꯥꯟꯕ ꯕ꯭ꯔꯥꯟ ꯃꯌꯥꯝ ꯂꯥꯛꯑꯦ꯫ ꯁꯤ ꯂꯝꯕꯤꯁꯦ ꯑꯩꯈꯣꯏꯒꯤ DM ꯀꯣꯂꯦꯖꯀꯤ ꯃꯅꯤꯡ ꯊꯪꯕ ꯂꯝꯕꯤꯗꯨꯅꯦ꯫ ꯁꯤꯗꯩꯁꯤꯗ ꯑꯩꯈꯣꯏꯒꯤ ꯁꯤ ꯃꯥꯝꯁꯤ ꯃꯣꯜ ꯑꯅ ꯂꯩꯕꯁꯤꯒꯤ ꯃꯃꯥꯡꯗ ꯃꯌꯥꯝꯅ KFC ꯀꯥꯏ ꯂꯩꯒꯦꯅ ꯑꯩ ꯃꯃꯥꯡꯒꯤ ꯚꯤꯗꯤꯑꯣꯗ ꯍꯪꯕꯗꯣ, KFC ꯁꯤꯗꯩꯁꯤꯗ ꯂꯩꯔꯤꯁꯤꯅꯦ꯫ ꯁꯤ ꯂꯩꯔꯤꯁꯦ KFC ꯂꯩꯔꯦ, ꯑꯗꯒꯤ ꯑꯇꯩ ꯂꯣꯏꯅꯃꯛ ꯑꯅꯝꯕ ꯕ꯭ꯔꯥꯟ ꯑꯅꯝꯕ ꯂꯩꯔꯦ꯫ ꯁꯣꯔꯨꯝ ꯑꯅꯥꯟ ꯑꯅꯥꯟꯕ ꯑꯝꯇꯗꯤ ꯆꯪꯉꯨꯗ꯭ꯔꯤ, ꯑꯗꯣ ꯃꯄꯥꯟ ꯂꯝ ꯌꯥꯝ ꯃꯥꯜꯂꯦꯅ ꯁꯨꯝ ꯑꯩꯅ ꯃꯌꯥꯝꯗ ꯃꯅꯤꯄꯨꯔꯗꯒꯤ ꯃꯇꯝ ꯀꯨꯏꯅ ꯂꯥꯞꯅ ꯂꯩꯔꯕ ꯏꯆꯤꯜ ꯏꯅꯥꯎꯁꯤꯡꯗ ꯁꯨꯝ ꯎꯠꯅꯤꯡꯗꯅ ꯁꯤ ꯚꯤꯗꯤꯑꯣꯁꯦ ꯅꯝꯖꯔꯛꯄꯅꯦ꯫ ꯑꯗꯨꯒ ꯁꯤ ꯑꯩꯈꯣꯏ ꯌꯨꯝ ꯍꯟꯕꯒꯤ ꯂꯝꯕꯤꯅꯤ꯫ ꯁꯤꯗ ꯈ꯭ꯋꯥꯏ ꯑꯆꯥꯄꯣꯠ ꯆꯥꯐꯝ ꯑꯍꯥꯎ ꯑꯍꯥꯎꯕ ꯐꯣꯔꯥꯁ ꯀꯥꯏꯅ ꯃꯌꯥꯝ ꯂꯩ꯫ ꯑꯩꯒꯤ ꯐꯨꯇꯦꯖꯁꯦ ꯂꯧꯔꯛꯏꯁꯦ ꯑꯩꯒꯤ ꯕꯦꯇꯔ ꯍꯥꯐꯅꯅꯦ꯫ Thank you. ꯑꯩ ꯒꯥꯔꯤ ꯊꯧꯔꯤꯉꯩꯗ ꯃꯥꯅ ꯀꯦꯃꯦꯔꯥ ꯅꯝꯕꯤꯕꯅꯦ꯫ ꯑꯗꯩꯗꯤ ꯂꯣꯇ꯭ꯔꯤ ꯍꯥꯞꯄꯒꯦꯅ꯫ ꯀꯦꯁꯦ ꯌꯦꯡꯉꯨ, ꯀꯦꯁꯦ ꯌꯦꯡꯉꯨ꯫ ꯃꯌꯥꯝ, ꯑꯗꯨꯒ ꯍꯟꯗꯛꯀꯤ ꯂꯣꯇ꯭ꯔꯤꯁꯤꯗꯤ ꯈ꯭ꯋꯥꯏꯗꯒꯤ ꯀꯃꯦꯟ ꯌꯥꯝꯗꯅ ꯊꯥꯔꯛꯄ ꯚꯤꯗꯤꯑꯣꯗꯨꯗꯒꯤ ꯂꯧꯈꯠꯄꯅꯦ꯫ ꯗꯦꯠ 5ꯇ ꯊꯥꯒꯠꯈꯤꯕ ꯚꯤꯗꯤꯑꯣꯗꯣ, ꯑꯩ ꯚꯤꯗꯤꯑꯣꯗꯨꯒꯤ ꯂꯤꯡꯛꯇꯨꯁꯨ ꯍꯥꯞꯆꯔꯝꯒꯦ, ꯃꯌꯥꯝ ꯑꯃꯨꯛꯀ ꯍꯟꯅ ꯌꯦꯡꯕꯤꯌꯣ꯫ ꯏꯟꯚꯥꯏꯔꯟꯃꯦꯟꯠꯀꯤ ꯃꯔꯝꯗꯅꯦ꯫ 49 ꯀꯃꯦꯟ ꯈꯛꯇꯪ ꯊꯥꯕꯤꯔꯛꯑꯦ꯫ ꯁꯤ ꯀꯃꯦꯟꯁꯤꯗꯒꯤ ꯑꯩ ꯂꯧꯈꯠꯂꯒ ꯋꯤꯟꯅꯔ ꯈꯟꯖꯔꯒꯦ꯫ ꯍꯧꯖꯤꯛ ꯁ꯭ꯇꯥꯔꯠ ꯇꯧꯔꯒꯦ꯫ ꯑꯍꯥꯟꯕ ꯖꯦꯅꯤꯇꯥ ꯂꯥꯡꯕꯝ, beauty of nature, Susmita, beauty of nature ꯑꯅꯤꯔꯛ ꯊꯣꯛꯂꯛꯑꯦ꯫ ꯅꯤꯀꯤꯇꯥ ꯀꯣꯟꯁꯝ, ꯕ꯭ꯌꯨꯇꯤ ꯑꯣꯐ ꯅꯦꯆꯔ ꯑꯍꯨꯝꯂꯛ ꯀꯩꯒꯤꯅꯣ, ꯃꯔꯤꯔꯛ ꯀꯩꯒꯤꯅꯣ, ꯀꯃꯦꯟ ꯌꯥꯝꯗꯕꯩ ꯃꯥꯜꯂꯦ꯫ ꯗꯥꯃꯨꯁ ꯕꯦꯝꯕꯦꯝ, ꯊꯣꯃꯥꯁ, ꯃꯦꯂꯣꯗꯤ ꯑꯍꯩ, ꯑꯗꯒꯤꯗꯤ ꯋꯥꯍꯦꯡ ꯔꯥꯖꯣ, ꯑꯗꯩ ꯌꯥꯏꯊꯣꯏꯕ, ꯑꯗꯒꯤꯗꯤ ꯇꯤꯅꯥ ꯀꯩꯁꯥꯝ, ꯑꯗꯨꯒ ꯍꯧꯖꯤꯛ ꯋꯤꯟꯅꯔ ꯊꯣꯛꯂꯛꯑꯦ, ꯅꯕꯀꯨꯃꯥꯔ ꯆꯤꯉꯥꯈꯝ꯫ ꯑꯗꯣ ꯀꯃꯦꯟꯅ ꯐꯥꯔꯁ ꯚ꯭ꯌꯨꯅ ꯍꯥꯏꯕꯤꯔꯦ꯫ ꯀꯪꯒ꯭ꯔꯦꯆꯨꯂꯦꯁꯟ꯫